ꯃꯤꯇꯤꯡ ꯃꯌꯥꯝꯕꯨ ꯈꯨꯔꯨꯝꯖꯔꯤ. ꯉꯁꯤ ꯌꯦꯟ ꯃꯄꯨꯝ ꯆꯥꯗꯨꯅꯦ. ꯃꯍꯤ ꯂꯩꯔꯦ, ꯇꯤꯜꯍꯧ ꯌꯥꯎꯔꯦ. ꯚꯤꯗꯤꯑꯣꯁꯦ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟꯁꯨ ꯇꯧꯕꯤꯔꯝꯃꯣ. ꯅꯪ ꯆꯥꯕ ꯍꯧꯔꯒꯦ. ꯆꯥꯎꯋꯦ ꯁꯤꯗꯤ. ꯑꯩ ꯊꯣꯟ ꯆꯥ. ꯑꯗꯨꯝ ꯂꯣꯏ ꯍꯩꯖꯟꯕ ꯌꯥꯔꯦꯗ. ꯉꯁꯥꯏꯁꯤꯗ ꯃꯁꯥ ꯃꯆꯦꯠ ꯑꯃ ꯈꯔ ꯇꯦꯛꯈꯤꯕ ꯌꯥꯎꯕꯅꯦ, ꯑꯗꯨꯒꯤꯅꯦ ꯃꯍꯤꯗ ꯌꯥꯎꯔꯤꯁꯦ. ꯑꯗꯣ ꯉꯁꯤꯒꯤ ꯌꯦꯟꯕꯨꯝꯁꯤꯗꯤ ꯑꯩꯈꯣꯏ ꯗꯥꯅ ꯊꯣꯡꯕꯅꯤ. ꯃꯥ ꯑꯍꯥꯟꯕꯅꯦ, ꯇꯝꯃꯤꯕꯅꯤ. ꯑꯗꯣ ꯈꯔꯗꯤ ꯍꯩꯕ ꯍꯧꯔꯕꯅꯤ. ꯑꯩꯁꯨ ꯁꯨꯡꯌꯥ ꯌꯥꯎꯗꯕꯗꯤ ꯅꯠꯇꯦꯀꯣ, ꯈꯔꯗꯤ ꯌꯥꯎꯋꯦ. ꯍꯥꯎꯋꯦ. ꯈꯨꯃꯨꯟꯗꯤ ꯌꯦꯡꯉꯨꯅꯦ, ꯄꯨꯡ 2ꯃꯨꯛ ꯆꯪꯅ ꯉꯧ ꯈꯣꯠ ꯇꯧꯈ꯭ꯔꯦꯕ. ꯍꯥꯎꯋꯦ. ꯃꯐꯩꯁꯦ ꯍꯥꯟꯅ ꯍꯦꯛꯇ ꯇꯧꯔꯒꯦ. ꯃꯁꯥ ꯅꯥꯝꯃꯗꯤ ꯇꯦꯛꯈ꯭ꯔ ꯃꯥꯜꯂꯦ. ꯁꯤꯅ ꯉꯁꯥꯏ ꯆꯥꯈꯤꯕꯗ. ꯐꯖꯔꯦ. ꯑꯁ.
ꯁꯨꯝꯕꯗ ꯁꯥꯕ ꯋꯥꯏ ꯃꯁꯥ ꯇꯧꯕꯗ ꯃꯍꯤꯒꯨꯝꯅ ꯂꯨꯞꯄꯒꯅ ꯌꯣꯠꯄꯗꯣ ꯅꯨꯡꯉꯥꯏ ꯃꯍꯤ ꯈꯥꯏꯒꯦ ꯁꯤ ꯑꯣꯏꯗꯤ ꯀꯨꯠ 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 ꯆꯪꯍꯟꯈꯔꯦ ꯑꯇꯩ ꯁꯥꯏꯔꯦꯕ ꯑꯗꯣ ꯁꯤꯒꯨꯝꯕꯁꯦ ꯌꯣꯠꯄꯗ ꯋꯥꯏꯑꯦꯕ ꯁꯣꯏꯇꯥꯔꯗꯤ ꯃꯔꯛꯅꯦ
ꯆꯥꯛꯁꯦ ꯑꯃꯨꯛ ꯁꯪꯒ ꯚꯤꯗꯤꯑꯣꯁꯤ ꯂꯣꯏ ꯐꯪꯕꯒꯤꯗꯃꯛꯇ ꯊꯥꯒꯠꯆꯔꯤ ꯂꯥꯏꯛ ꯁꯤꯌꯔ ꯁꯕꯁꯀ꯭ꯔꯥꯏꯕ ꯀꯃꯦꯟ ꯇꯧꯕꯤꯔꯝꯃꯣ